ꯇꯥꯕ ꯑꯉꯥꯡꯁꯤꯡꯁꯦ ꯋꯥꯗꯅꯕꯗꯣ ꯑꯩꯈꯣꯏꯁꯨ ꯑꯃꯨꯛ ꯊꯋꯥꯏꯗꯣ ꯑꯃꯨꯛ ꯊꯥꯗꯣꯛꯄ ꯇꯥꯕꯅꯦ꯫ ꯑꯗꯨꯅ ꯑꯩꯈꯣꯏ ꯊꯋꯥꯏ ꯊꯥꯗꯣꯛꯃꯤꯟꯅꯔꯁꯤ꯫ Long live Manipur ꯏꯃꯥꯅ! Long live Manipur! ꯇꯥꯜꯂꯤꯕꯁꯤꯡ ꯑꯗꯨꯅ ꯀꯔꯝ ꯍꯥꯏꯅ ꯐ꯭ꯂꯥꯏꯠꯇ ꯆꯠꯇꯣꯔꯤꯅꯣ? ꯑꯗꯨꯝ ꯃꯈꯥꯒꯤ ꯂꯝꯕꯤꯗꯁꯨ ꯆꯠꯄ ꯌꯥꯗ꯭ꯔꯦ꯫ ꯑꯦꯔꯣꯄ꯭ꯂꯦꯟꯗ ꯂꯥꯛꯄ ꯅꯠꯇꯅ ꯂꯥꯌꯦꯡꯕ ꯈꯪꯗꯦ꯫ ꯑꯉꯥꯡꯁꯤꯡ ꯁ꯭ꯀꯨꯜ ꯀꯣꯂꯦꯖꯇ ꯆꯠꯀꯗꯧꯔꯤꯕ ꯑꯉꯥꯡꯁꯤꯡꯗꯨꯒꯤ ꯃꯈꯨꯠꯇ ꯅꯪꯅ ꯈꯨꯠꯂꯥꯏ ꯄꯤꯁꯜꯂꯒ ꯀꯔꯤꯒꯨꯝꯕ ꯗꯥꯛ ꯑꯃ, ꯀꯔꯤꯒꯨꯝꯕ ꯂꯦꯕꯦꯜ ꯑꯃ ꯇꯧꯗꯒꯤ ꯇꯧꯔꯤꯕꯗꯣ, ꯑꯗꯨ ꯌꯥꯝꯅ ꯑꯩꯈꯣꯏꯒꯤ ꯃꯊꯛꯇ ꯅꯝꯊꯥꯛꯅꯤ꯫ ꯑꯗꯨꯗꯣ ꯇꯣꯛꯊꯣꯛꯎ꯫ ꯚꯥꯔꯠ ꯁꯔꯀꯥꯔꯗꯅꯦ ꯑꯩꯅ ꯍꯥꯏꯔꯤꯁꯦ꯫ ꯇꯧꯔꯤꯕ, ꯅꯈꯣꯏꯅ ꯆꯠꯂꯤꯕ ꯂꯝꯆꯠ ꯁꯥꯖꯠ ꯑꯗꯣ ꯑꯗꯨ ꯇꯧꯐꯝ ꯊꯣꯛꯇꯦ꯫ ꯑꯩꯈꯣꯏ ꯏꯪ ꯇꯞꯅ ꯂꯩꯕ ꯄꯥꯝꯃꯤ꯫ ꯑꯩꯈꯣꯏꯒꯤ ꯑꯉꯥꯡꯁꯤꯡ ꯁ꯭ꯀꯨꯜꯗ ꯆꯠꯇꯣꯔꯤꯕ, ꯀꯣꯂꯦꯖꯇ ꯆꯠꯇꯣꯔꯤꯕ, ꯀꯣꯂꯦꯖꯇ ꯌꯨꯅꯤꯚꯔꯁꯤꯇꯤꯗ ꯉꯁꯤ ꯍꯧꯖꯤꯛ PhDꯒꯤ ꯑꯦꯗꯃꯤꯁꯟꯒꯤ ꯃꯇꯝ ꯌꯧꯔꯦ꯫ PhDꯒꯤ ꯑꯦꯗꯃꯤꯁꯟ ꯇꯧꯒꯗꯧꯔꯤꯗꯣ ꯅꯪ ꯏꯟꯇꯔꯅꯦꯠ ꯕꯟ ꯇꯧꯅ ꯊꯝꯃꯒ ꯀꯔꯝꯍꯥꯏꯅ ꯇꯧꯅ ꯃꯥ ꯐꯣꯔꯝ ꯐꯤꯜ ꯑꯞ ꯇꯧꯗꯣꯏꯅꯣ? ꯑꯉꯥꯡꯁꯤꯡ ꯃꯦꯗꯤꯀꯦꯜ ꯀꯣꯂꯦꯖꯇ ꯆꯠꯀꯗꯕ ꯑꯉꯥꯡꯁꯤꯡ ꯍꯧꯖꯤꯛ ꯅꯤꯠꯀꯤ, PGꯒꯤ ꯑꯦꯛꯖꯥꯝꯒꯤ ꯃꯇꯝ ꯂꯥꯛꯑꯦ꯫ ꯑꯗꯨ ꯀꯔꯝꯍꯥꯏꯅ ꯇꯧꯅ ꯃꯅꯤꯄꯨꯔꯗ ꯐꯝꯃꯒ ꯑꯗꯨꯏꯗꯣ ꯐꯣꯔꯝ ꯐꯤꯜ ꯑꯞ ꯇꯧꯗꯣꯏꯅꯣ? ꯃꯁꯤ ꯍ꯭ꯌꯨꯃꯦꯟ ꯔꯥꯏꯠꯁꯀꯤ against one of the most heinous crime against the Manipur. ꯑꯁꯤ ꯃꯌꯥꯝꯅ ꯈꯪꯐꯝ ꯊꯣꯛꯏ꯫ ꯃꯁꯤ ꯌꯥꯝꯅ ꯑꯩꯈꯣꯏꯗ, ꯑꯩꯈꯣꯏꯒꯤ ꯅꯥꯀꯟ ꯄꯨꯝꯅꯃꯛꯇꯒꯤ ꯊꯠꯂꯒ ꯑꯩꯈꯣꯏ ꯃꯌꯥꯝ ꯌꯣꯝꯁꯤꯟꯕꯤꯔꯣ, ꯑꯩꯈꯣꯏ ꯖꯟꯇꯔ ꯃꯟꯇꯔꯗ ꯂꯩꯔꯦ꯫ ꯌꯥꯔꯒꯗꯤ ꯃꯌꯥꯝ ꯌꯣꯝꯁꯤꯟꯕꯤꯔꯣ, ꯑꯩꯈꯣꯏ ꯃꯌꯥꯝ ꯖꯟꯇꯔ ꯃꯟꯇꯔꯗ ꯑꯩꯈꯣꯏ ꯂꯣꯏ ꯂꯩꯔꯦ꯫ ꯂꯥꯛꯄꯤꯔꯣ, ꯂꯥꯛꯄꯤꯔꯣ꯫ ꯑꯊꯨꯕ ꯃꯇꯝꯗ ꯌꯧꯁꯤꯟꯕꯤꯔꯣ ꯃꯌꯥꯝ꯫ ꯌꯥꯔꯒꯗꯤ꯫ ꯉꯁꯤ ꯌꯥꯎꯍꯧꯗ꯭ꯔꯗꯤ ꯃꯩꯇꯩ ꯏ ꯂꯣꯏ ꯃꯥꯡꯈ꯭ꯔꯅꯤꯀꯣ ꯅꯣꯏ꯫ ꯃꯌꯥꯝ ꯑꯩꯈꯣꯏ ꯂꯣꯏ ꯂꯩꯔꯦ ꯁꯤꯗ꯫ ꯌꯥꯔꯒꯗꯤ ꯃꯌꯥꯝ ꯌꯧꯁꯤꯟꯕꯤꯔꯣ ꯇꯞ ꯇꯞꯅ ꯑꯗꯨꯝ꯫ ꯌꯥꯝꯅ ꯑꯆꯧꯕ ꯑꯋꯥꯕ ꯑꯃ ꯂꯥꯛꯀꯅꯤ ꯍꯥꯏꯕꯗꯨ ꯑꯩꯈꯣꯏꯒꯤ ꯊꯥꯖꯕꯅꯤ꯫ ꯉꯔꯥꯡ ꯅꯍꯥꯟꯇ ꯂꯥꯛꯄ, ꯃꯄꯥꯟꯗꯒꯤ ꯂꯥꯛꯄ ꯀꯨꯀꯤꯁꯤꯡ ꯑꯗꯨꯒ ꯇꯦꯕꯜꯗ ꯐꯝꯃꯤꯟꯅꯔꯒ ꯑꯃꯤꯠ ꯁꯥꯍꯅ ꯋꯥꯔꯤ ꯁꯥꯟꯅꯅꯤ ꯍꯥꯏ꯫ ꯉꯁꯤꯗꯒꯤ ꯆꯍꯤ ꯀꯌꯥꯒꯤ ꯃꯃꯥꯡꯗꯒꯤ ꯃꯩꯇꯩꯁꯤꯡꯅ ꯑꯩꯈꯣꯏ Justice! Justice! We want justice! We want justice! Narco terrorist! Down, down! Kuki terrorist! ꯇꯥꯃꯣ, ꯁꯦꯟꯇꯔꯗꯁꯨ BJPꯅꯤꯀꯣ, ꯁ꯭ꯇꯦꯠꯇꯁꯨ BJPꯅꯤꯀꯣ꯫ ꯑꯗꯨ BJP ꯑꯅꯤ ꯀꯔꯤꯒꯤꯅꯣ ꯁ꯭ꯇꯦꯠꯀꯤ BJPꯒꯤꯅ ꯉꯥꯡꯕꯁꯤ ꯁꯦꯟꯇꯔꯅ ꯇꯥꯕꯤꯗ꯭ꯔꯤꯁꯤ ꯀꯔꯤ ꯃꯔꯝꯒꯤꯅꯣ? ꯀꯔꯤ ꯃꯔꯝꯒꯤꯅꯣ? ꯃꯋꯥ ꯂꯧꯗꯦ ꯇꯥꯛꯄꯅꯦꯕ ꯁꯤꯗꯤ꯫ ꯁꯤꯕꯨ ꯑꯩꯈꯣꯏꯁꯤꯕꯨ ꯀꯔꯤ ꯑꯣꯏꯅ ꯎꯔꯒꯦ? ꯁꯥ ꯉꯥꯒꯤ ꯇꯥꯏꯞꯇ꯫ ꯑꯩꯈꯣꯏꯒꯤ ꯀꯔꯤ ꯑꯣꯏꯅ ꯁꯤ ꯌꯥꯝ ꯅꯨꯡꯉꯥꯏꯇꯕ ꯋꯥꯐꯝꯅꯦꯕ ꯁꯤ꯫ ꯑꯗꯨꯗꯅꯤ ꯑꯩꯈꯣꯏꯁꯨ ꯋꯥꯔꯧꯕ ꯐꯥꯎꯔꯛꯏ꯫ ꯌꯥꯝ ꯅꯨꯡꯉꯥꯏꯖꯗ꯭ꯔꯦꯕ ꯁꯤꯒꯤ ꯃꯃꯥꯡꯗ ꯋꯥꯐꯝꯁꯤꯗꯗꯤ꯫ ꯊꯣꯛꯈꯤꯕ ꯅꯨꯄꯤ ꯑꯅꯤꯒꯤ ꯍꯥꯛꯇꯛꯇ ꯁꯥꯔ ꯏꯁꯥꯃꯛ ꯌꯥꯎꯅ ꯙꯔꯅꯥ ꯐꯝꯈꯤꯕ꯫ ꯙꯔꯅꯥ ꯐꯝꯃꯦꯕ꯫ ꯍꯧꯖꯤꯛ ꯊꯥ 8ꯒꯤ ꯑꯉꯥꯡ ꯁꯤꯔꯕ ꯃꯇꯝꯁꯤꯗ ꯌꯨꯝꯗ ꯇꯨꯃꯤꯟꯅ ꯂꯩꯕꯤꯔꯝꯃꯤꯕ ꯀꯔꯤꯒꯤꯅꯣ ꯁꯥꯔꯅ? ꯀꯔꯤꯒꯤꯅꯣꯕ ꯊꯣꯛꯂꯛꯇ꯭ꯔꯤ, ꯊꯣꯛꯇꯅ ꯃꯌꯥꯝꯁꯦ ꯆꯤꯡꯊꯣꯛꯇ꯭ꯔꯤꯕ ꯀꯔꯤꯒꯤꯅꯣꯕ? ꯃꯇꯝꯗꯨꯗꯅ ꯊꯣꯛꯑꯀꯥꯟꯗ ꯅꯨꯡꯉꯥꯏꯇꯕ ꯐꯣꯡꯗꯣꯛꯄꯤꯈꯤ ꯍꯥꯏꯕ꯫ ꯑꯩꯈꯣꯏꯒꯤ ꯏꯆꯥ, ꯑꯗꯒꯤ ꯏꯆꯤꯜ ꯏꯅꯥꯎꯁꯤꯡꯗꯨꯗꯤ ꯃꯤ ꯅꯠꯇ꯭ꯔꯕ꯭ꯔꯥ, ꯅꯨꯄꯤ ꯅꯠꯇ꯭ꯔꯕ꯭ꯔꯥ, ꯑꯉꯥꯡ ꯅꯠꯇ꯭ꯔꯕ꯭ꯔꯥꯕ? ꯃꯈꯣꯏꯒꯤ ꯑꯅꯤꯈꯛꯇꯨꯒꯤꯗꯃꯛꯇꯗꯤ, ꯈꯤꯇꯪ ꯇꯞꯅ ꯉꯥꯡꯕꯤꯌꯨ꯫ ꯑꯗꯨꯒꯤꯗꯃꯛꯇꯗꯤ ꯄꯨꯝꯅꯃꯛ ꯂꯣꯏꯅꯃꯛ ꯑꯆꯧ ꯑꯁꯥꯡ ꯃꯟꯇ꯭ꯔꯤ ꯃꯟꯗꯣꯜ ꯄꯨꯂꯞ ꯂꯣꯏꯅꯃꯛ ꯑꯋꯥꯕ ꯐꯣꯡꯗꯣꯛꯄꯤ꯫ ꯇꯞꯅ ꯉꯥꯡꯅꯕꯩ ꯃꯇꯝ ꯅꯠꯇ꯭ꯔꯦ꯫ ꯁꯥꯔ ꯏꯁꯥꯃꯛ ꯌꯥꯎꯏ꯫ ꯃꯥꯅꯦ, ꯃꯥꯅꯦ꯫ ꯄꯩꯁꯥꯁꯨ ꯄꯤꯔꯤꯕꯅꯤ꯫ ꯃꯣꯏ ꯄꯩꯁꯥꯒꯤ ꯋꯥꯐꯝꯗꯨꯗꯤ ꯊꯝꯃꯣ, ꯊꯝꯃꯣ꯫ ꯊꯃꯣꯏꯗ ꯐꯥꯎꯕꯗꯣ, ꯊꯃꯣꯏꯗ ꯐꯥꯎꯕꯗꯣ, ꯑꯗꯨꯅꯦꯕ ꯑꯩꯈꯣꯏꯅ ꯄꯥꯝꯃꯤꯁꯦ꯫ ꯑꯩꯈꯣꯏꯁꯨ ꯅꯨꯄꯤꯅꯦꯕ꯫ ꯇꯥꯃꯣ, ꯑꯩꯈꯣꯏꯁꯨ ꯅꯨꯄꯤꯅꯤꯅꯅꯦ, ꯅꯨꯄꯤ ꯑꯃ ꯑꯣꯏꯕꯅꯤꯅꯅꯦ, ꯏꯆꯥꯒꯨꯝꯕꯅꯤ ꯈꯜꯂꯨꯕꯗꯅꯦ꯫ ꯑꯗꯨ ꯍꯧꯖꯤꯛ ꯀꯔꯤꯒꯤ ꯐꯣꯡꯗꯣꯛꯄꯤꯗꯒꯦ ꯁꯤꯅꯤꯗ ꯑꯩꯈꯣꯏꯅ ꯍꯥꯏꯅꯤꯡꯉꯤꯅ? ꯈꯜꯂꯨꯕꯗ꯫ ꯀꯔꯤ ꯇꯧꯕꯒꯤ ꯂꯩꯕꯤꯔꯤꯅꯣꯕ? ꯉꯔꯥꯡ ꯑꯍꯤꯡꯗꯒꯤ ꯁꯨꯃꯥꯏꯅ ꯄꯥꯎ ꯈꯪꯉꯕꯅꯦꯕ꯫ ꯊꯥ 8 ꯈꯛꯇ ꯉꯥꯏꯔꯤꯕ ꯑꯉꯥꯡ ꯑꯗꯨꯕꯨ ꯀꯔꯤ ꯃꯔꯥꯜ ꯂꯩꯒꯦꯕ? ꯃꯥꯅꯦ꯫ ꯍꯥꯏꯖꯅꯤꯡꯉꯤꯕ ꯋꯥꯐꯝꯗꯤ, ꯍꯥꯏꯔꯤꯕ ꯄꯣꯠꯁꯤ ꯑꯩꯈꯣꯏꯒꯤꯗꯤ ꯌꯥꯝꯅ ꯁꯣꯔꯠ ꯄꯦꯔꯣꯠꯇ ꯃꯗꯨꯒꯤ ꯗꯥꯏꯇꯁꯦ MLA ꯃꯌꯥꯝ ꯄꯨꯟꯁꯤꯟꯕꯤꯕꯒꯤ MLAꯁꯤꯡꯅ ꯂꯧꯕ ꯊꯧꯗꯥꯡꯗꯣ 24 ꯑꯋꯥꯔ ꯃꯅꯨꯡꯗ ꯄ꯭ꯔꯖꯥꯗ ꯂꯥꯎꯊꯣꯛꯄꯤꯌꯨ ꯍꯥꯏꯕ ꯄꯣꯠꯇꯨꯅꯤ꯫ ꯑꯗꯨꯅ ꯁꯥꯔꯅ MLAꯁꯤꯡꯅ ꯃꯔꯨꯑꯣꯏꯅ ꯑꯁꯦꯡꯕꯗꯤ ꯄ꯭ꯔꯖꯥꯗ ꯔꯤꯀ꯭ꯋꯦꯁ, ꯂꯩꯕꯥꯛꯀꯤ ꯀꯨꯀꯤ ꯇꯦꯔꯣꯔꯤꯁꯁꯤꯡꯅ ꯇꯧꯔꯛꯏꯕ ꯃꯤꯍꯥꯠ ꯃꯤꯄꯨꯟꯒꯤ ꯃꯔꯨꯑꯣꯏꯅ ꯊꯃꯣꯏ ꯁꯣꯛꯄ, ꯍꯥꯏꯗꯤ ꯅꯨꯄꯤ ꯌꯥꯎꯅ ꯑꯉꯥꯡ ꯌꯥꯎꯅ ꯈ꯭ꯋꯥꯏꯗꯒꯤ ꯇꯣꯟꯕ ꯃꯤꯁꯤꯡꯗꯨꯗ ꯂꯧꯈ꯭ꯔꯤꯕ ꯃꯤꯍꯥꯠ ꯃꯤꯄꯨꯟꯒꯤ ꯑꯗꯨꯒꯨꯝꯕ ꯁꯥꯊꯤꯕ ꯄꯣꯠꯇꯨꯗ ꯑꯦꯅꯤ ꯒꯣꯔꯃꯦꯟꯅ ꯂꯧꯁꯤꯜꯂꯛꯄ ꯈꯣꯡꯖꯪꯁꯤꯡꯗꯁꯨ ꯁꯧꯒꯠꯀꯅꯤ꯫ ꯑꯗꯨꯒ ꯉꯁꯤ ꯐꯥꯎꯕ ꯑꯣꯅꯔꯦꯕꯜ ꯄ꯭ꯔꯥꯏꯝ ꯃꯤꯅꯤꯁꯇꯔꯅ, ꯑꯣꯅꯔꯦꯕꯜ ꯍꯣꯝ ꯃꯤꯅꯤꯁꯇꯔꯅ ꯀꯨꯀꯤ ꯇꯦꯔꯣꯔꯤꯁꯁꯤꯡꯒꯤ ꯃꯊꯛꯇ ꯏꯟꯗꯤꯌꯥꯒꯤ ꯑꯣꯏꯅ ꯃꯈꯣꯏꯁꯤ ꯇꯦꯔꯣꯔꯤꯁꯅꯦꯅ ꯂꯥꯎꯊꯣꯛꯇꯕꯁꯦ, ꯁꯤꯗꯤ ꯑꯩꯒꯤ ꯃꯥꯏꯀꯩꯗꯒꯤꯁꯨ ꯊꯃꯣꯏ ꯁꯣꯛꯅ ꯀꯟꯗꯦꯝ ꯇꯧꯋꯦꯕ ꯀꯣ꯫ ꯑꯗꯨ ꯁꯔꯀꯥꯔ ꯑꯃꯅ ꯂꯧꯐꯝ ꯊꯣꯛꯄ ꯗꯥꯏꯇꯗꯣ ꯃꯇꯝ ꯆꯥꯅ ꯂꯧꯕꯤꯌꯨ ꯍꯥꯏꯕꯁꯤ ꯄ꯭ꯔꯖꯥꯒꯤ ꯄ꯭ꯔꯦꯁꯔꯗꯨꯗ ꯑꯩꯗꯤ ꯑꯩ ꯍꯧꯖꯤꯛ ꯔꯤꯖꯥꯏꯟ ꯇꯧ ꯍꯥꯏꯔꯁꯨ ꯄ꯭ꯔꯖꯥꯒꯤ ꯑꯄꯥꯝꯕꯅꯤ, ꯂꯤꯂꯣꯡ ꯄꯨꯝꯅꯃꯛꯀꯤ ꯏꯃꯥ ꯏꯕꯦꯜꯁꯤꯡꯅ ꯂꯧꯕꯤꯕꯗꯨꯗ ꯑꯩ ꯈꯨꯗꯛꯇ ꯔꯤꯖꯥꯏꯟ ꯇꯧ ꯍꯥꯏꯔꯁꯨ ꯑꯩ ꯇꯧꯖꯒꯦꯕ꯫ ꯑꯩ ꯄ꯭ꯔꯖꯥ